아비마, 넌 여기에다나. 네. 아도 이마가 있는 뭐 네가 저기게. 이마 호이 때문에 답을 위해서나 그래. 아도 용이 쇼디 넌 때야다 피랍니다. 아도 인토해. 넌 파산이 되가 야오고. 넌 때야 고나 무싱비게다. 세. 파래. 세, 소제. 나가 좀 하가 장어. 넌 때야 답함도 좀 해도 오게. 네. 파래. 장어 거파잖아. Dapari. Hello. ꯅꯪ ꯌꯧꯔꯕꯣ? 아유 묘리. ꯐꯔꯦ ꯐꯔꯦ. ꯑꯗꯣ ꯍꯌꯦꯡꯗꯤ ꯑꯝꯇꯪ ꯎꯅꯁꯤꯗꯅ. ꯑꯁ ꯅꯪꯅ ꯎꯅꯕꯗ ꯍꯥꯏꯂꯦ. ꯏꯕꯦꯝꯃ, ꯎꯗꯕ ꯀꯨꯏꯕꯗꯨꯗꯅꯦ ꯍꯥꯏꯕꯒꯤ ꯋꯥꯅꯤ ꯀꯣ. ꯍꯌꯦꯡ ꯁꯣꯏꯕ ꯌꯥꯔꯣꯏꯀꯣ. ꯁꯣꯏꯅꯗꯕꯤ. ꯍꯣꯏ. ꯊꯝꯃꯣ. ꯐꯔꯦ ꯐꯔꯦ. ꯊꯝꯃꯦ. ꯏꯁꯥꯗꯤ ꯃꯄꯥꯟꯗ ꯂꯩꯔꯕꯅꯤ나 ꯁꯨꯃꯥꯏꯅ ꯅꯣꯡ ꯐꯥꯗꯣꯛ ꯅꯠꯇ꯭ꯔꯗꯤ ꯎꯄꯥꯏ ꯂꯩꯇ꯭ꯔꯦꯅꯦ ꯍꯥ. ꯃꯁꯛꯄꯨ ꯌꯥꯝ ꯐꯖꯔꯝꯃꯦ ꯇꯧꯔꯤꯁꯦ. ꯀꯩ ꯏꯟꯁꯥꯡ ꯆꯥꯔꯛꯀꯦ? ꯍꯪꯒꯥꯝ ꯊꯣꯡꯕ ꯆꯥꯔꯦ. ꯅꯪꯗꯤ? ꯑꯩꯈꯣꯏꯁꯨ ꯆꯝꯊꯣꯡꯅꯤꯗ. ꯑꯗꯣ ꯏꯕꯥꯅꯤꯁꯦ ꯆꯍꯤꯁꯨ ꯐꯅꯌꯥꯝꯗꯤ ꯌꯥꯝꯁꯤꯜꯂꯛꯑꯦ. ꯑꯩꯁꯨ ꯅꯪꯁꯦ ꯁꯨꯝ ꯑꯥꯗ ꯄꯤꯖꯤ ꯇꯧꯔꯤꯅꯤ ꯑꯗꯨꯝ ꯇꯧꯔ ꯂꯩꯔꯦ. ꯀꯩꯅꯣꯝꯗꯤ ꯈꯟꯅꯁꯤ ꯀꯩꯅꯣ? ꯀꯩꯅꯣ ꯈꯟꯅꯗꯣꯏꯕꯣ? ꯍꯦꯔꯥ, 이반이 만난 것도 안 해봐 이완이다. 짜주이다. 아이 타박가 따고다 양 왈. 저희 타박 나지. 사장 타박도 아코다 될 수도 없야 이게. 너희들 레이바 하이버두가 윰다 레이가 따오바 하이버두가네 카라 캐나라까니. 거리도 그나 도르게. 이 이마에 나설래요 지금. 아노 설리. 아이 하이레 카라 땡나가 할거네. 맛이 제일로지 그이노. 야로이 하이바. 그도 야로이 되노. 야로이 야로. 아이나 이 파나마 실라게 야레다나. 야로이 하이바. 난게 스터디죠. 아이나 까이데나 실라게 까도르게 피는 거. 너희들 레이가 아이 그마이나 타박 따오도이노 하이바. 예. 코들 레이를 타박 따고 야데 까나. 아이움다기 타박 따오 락자게. 야니 코들 레이가 내 어이 또왜. 야로이바. 간디시 나시 놈이 슈퍼에 나시 좀 살려지 스타닝 되고. 예. 야로이 하이바. 아기는 땡앙 나시 살려지. 야로이 야로. 야니미. 낭레 하우라게라. 예. 나시 내 단데 공자 뜨바. 뜨바. 오히려 잡도 앙까 놓고 시아르싱 나시 놈이 슈퍼에. 스타닝 되고. 살려지 그도로가. 엄마라. 시아링 나시 살려지. 달래 하이바네. 타도 하이바네. 타도 하러 이거 아니 파이바. 달래 하이바네. 딴 거는 나오. 달래 하이바. 야, 이거 하이바네. 까카노미. 까카노. 이제 봐. 얘들이.
ꯍꯧꯖꯤꯛ ꯐꯥꯎ ꯍꯜꯂꯛꯇ꯭ꯔꯤꯁꯤꯕꯨ ꯀꯗꯥꯏꯗ ꯆꯠꯈ꯭ꯔꯤꯖꯥꯠꯅꯣꯅꯦ ꯃꯥꯕꯨ ꯍꯩ ꯕꯦꯝꯃ ꯁꯅꯥ ꯅꯪꯕꯨ ꯇꯥꯕ꯭ꯔꯣ ꯁꯤꯗ ꯑꯃꯨꯛꯇ ꯂꯥꯎꯅꯦ ꯀꯩ ꯍꯥꯏꯒꯦ ꯏꯃꯥ ꯅꯆꯥꯅꯨꯄꯤꯗꯣ ꯍꯜꯂꯛꯇꯦꯅꯦ ꯅꯪꯕꯨ ꯐꯣꯟꯗ ꯄꯥꯎꯒ ꯐꯥꯎꯅꯕ꯭ꯔꯣ ꯏꯃꯥ ꯌꯨꯝꯒꯤ ꯊꯕꯛꯀ ꯂꯣꯏꯁꯟꯕꯅꯦ ꯀꯩꯗꯧꯕꯅꯦ ꯋꯥꯈꯜꯒ ꯑꯝꯇ ꯑꯣꯏꯔꯨꯗ꯭ꯔꯦ ꯍꯧꯖꯤꯛꯄꯨ ꯆꯦꯟ ꯆꯣꯡꯗꯅ ꯑꯃꯨꯛ ꯇꯧꯔꯝꯃꯣ ꯊꯣꯏꯕꯅ ꯈꯪꯈ꯭ꯔꯒ ꯀꯔꯤꯅꯣ ꯇꯧꯗꯣꯏꯁꯤꯕꯣ ꯑꯩꯈꯣꯏꯕꯨ ꯏꯃꯥ ꯑꯩ ꯀꯣꯜ ꯇꯧꯔ ꯑꯝꯇ ꯌꯦꯡꯒꯦꯀꯣ ꯑꯝꯇ ꯇꯧꯁꯜꯂꯣ ꯐꯣꯟ ꯆꯠꯇꯦ ꯏꯃꯥ ꯁꯤꯁꯨ ꯂꯩꯌꯦ ꯀꯔꯤꯅꯣ ꯍꯧꯖꯤꯛꯄꯨ ꯆꯦꯟ ꯆꯣꯡꯗꯅ ꯑꯃꯨꯛ ꯇꯧꯕ꯭ꯔꯣ ꯊꯣꯏꯕꯅ ꯈꯪꯈ꯭ꯔꯒ ꯀꯔꯤꯅꯣꯕ ꯑꯩꯈꯣꯏꯅ ꯇꯧꯗꯣꯏꯁꯤꯕꯣ ꯍꯩ ꯅꯆꯥꯅꯨꯄꯤꯗꯣ ꯍꯜꯂꯛꯄ꯭ꯔꯥ ꯌꯦꯡꯉꯨꯅꯦ ꯍꯩꯃꯥ ꯌꯥꯏꯃ ꯅꯪ ꯑꯣꯏꯔꯦ ꯃꯥ ꯅꯪ ꯁꯤꯗꯤꯕ ꯀꯅꯥ ꯑꯣꯏꯗꯣꯏꯅꯣ ꯏꯃꯥ ꯅꯪ ꯁꯤꯗꯤꯕ ꯍꯩꯔꯥꯡꯉꯤꯉꯩꯗ ꯌꯨꯔꯥꯡꯉꯦꯗꯣ ꯍꯦꯛ ꯇꯧꯋꯤꯗꯀꯣ ꯇꯧꯏꯁꯤ ꯀꯩꯗꯧꯔꯒꯦ ꯏꯃꯥ ꯏꯃꯥꯅ ꯑꯗꯨ ꯁꯥꯎꯅ ꯂꯩꯔꯝꯃꯤꯗꯨꯕꯣ ꯍꯣ ꯅꯆꯥꯅꯨꯄꯤꯗꯣ ꯍꯜꯂꯛꯇꯔꯦ ꯑꯩꯈꯣꯏ ꯂꯤꯟꯊꯣꯏꯅ ꯍꯜꯂꯛꯇ꯭ꯔꯒ ꯏꯃꯥꯅ ꯑꯗꯨ ꯁꯥꯎꯔꯤꯗꯨꯕꯨ ꯀꯩꯒꯤꯅꯣ ꯏꯃꯥ ꯑꯩꯈꯣꯏ ꯂꯤꯟꯊꯣꯏꯁꯦ ꯂꯩꯁꯥꯕꯤ ꯐꯥꯔꯕꯅꯤ ꯍꯧꯖꯤꯛ ꯐꯥꯎꯕ ꯍꯜꯂꯛꯇ꯭ꯔꯕꯗꯤ ꯆꯦꯜꯂꯝꯒꯅꯤ ꯏꯃꯥ ꯂꯤꯟꯊꯣꯏꯒꯤ ꯐꯣꯟ ꯇꯧꯔꯛꯑꯦ ꯑꯝꯇ ꯄꯥꯏꯌꯨ ꯍꯩ ꯍꯜꯂꯣ ꯂꯤꯟꯊꯣꯏ ꯅꯪ ꯀꯥꯏꯗ ꯂꯩꯒꯦ ꯃꯇꯝꯁꯤ ꯊꯦꯡꯉꯦ ꯅꯪ ꯍꯜꯂꯛꯇꯕꯒꯤ ꯌꯨꯝꯗ ꯃꯌꯥꯝ ꯄꯥꯡꯈꯠꯅꯔꯦ ꯍꯥ ꯍꯜꯂꯣ ꯍꯜꯂꯣ ꯀꯔꯤ ꯍꯥꯏꯔꯛꯏꯅꯣ ꯏꯕꯦꯝꯃ ꯏꯃꯥ ꯂꯤꯟꯊꯣꯏꯗꯣ ꯆꯦꯜꯂꯦꯌꯦ ꯑꯁ ꯇꯧꯈ꯭ꯔꯦꯗ ꯍꯦ ꯄꯨꯟꯁꯤ ꯅꯪꯁꯦ ꯑꯉꯛꯄꯅꯤꯀꯣ ꯌꯨ ꯅꯪ ꯅꯠꯇꯅ ꯑꯩꯒꯤ ꯃꯔꯨꯞ ꯀꯅꯥꯁꯨ ꯂꯩꯇꯦ ꯑꯗꯨꯒ ꯍꯧꯖꯤꯛꯇꯤ 이천수 윤락사가의 홍기도래 유가고 마붕 아이나 이천기다막 거리 끌어먹고도 ꯂꯤꯟꯊꯣꯏ ꯆꯪꯉꯣ ꯐꯃꯨꯡꯁꯤꯗ ꯍꯦꯛꯇ ꯐꯝꯃꯨꯁꯦ ꯏꯅꯝꯃ ꯇꯥꯆꯧꯗꯣ ꯀꯣꯜ ꯑꯝꯇ ꯇꯧꯋꯣ ꯑꯩ ꯂꯥꯜꯂꯦ ꯍꯥꯏꯖꯒꯦꯕ ꯂꯤꯟꯊꯣꯏ ꯅꯪꯅ ꯀꯩ ꯍꯥꯏꯗꯣꯏꯅꯣ ꯈꯪꯗꯦꯗ ꯅꯪꯒꯤ ꯋꯥꯔꯤ ꯍꯦꯛ ꯄꯟꯕꯒꯅꯦ ꯅꯣꯏ ꯇꯥꯆꯧꯁꯦ ꯌꯥꯝ ꯁꯥꯎꯋꯦ ꯏꯅꯝꯃ ꯇꯥꯆꯧꯅ ꯁꯥꯎꯔꯤꯗꯨꯒꯤ ꯃꯔꯝ ꯑꯩ ꯈꯪꯉꯦ ꯇꯥꯆꯧꯅ ꯑꯩꯒꯤꯗꯃꯛꯇ ꯍꯣꯠꯅꯔꯤꯕ ꯃꯌꯥꯝꯁꯦ ꯑꯩꯅ ꯊꯥꯡꯉꯤꯕ ꯈꯣꯡꯊꯥꯡꯁꯤꯒ ꯑꯩ ꯌꯥꯝ ꯂꯥꯜꯂꯦ ꯏꯅꯝꯃ ꯁꯦ ꯀꯩꯝꯇ ꯈꯜꯂꯨꯅꯨꯁꯦ ꯃꯕꯨꯡ ꯑꯃꯅ ꯃꯆꯜ ꯑꯃꯗ ꯁꯥꯎꯕꯕꯨ ꯀꯌꯥꯝ ꯀꯨꯏꯅ ꯁꯥꯎꯕ ꯉꯝꯗꯣꯏꯅꯣ ꯂꯤꯟꯊꯣꯏ ꯏꯆꯥꯕꯨ ꯀꯩꯗꯧꯔꯒꯦ ꯏꯆꯥꯅ ꯅꯨꯡꯉꯥꯏꯇꯅ ꯂꯩꯔꯤꯁꯤ ꯏꯆꯥꯕꯨ ꯀꯩꯗꯧꯔꯒꯦ ꯏꯃꯥ ꯑꯩꯁꯦ ꯌꯥꯝ ꯄꯪꯉꯦ ꯃꯕꯨꯡꯅ ꯍꯥꯏꯕ ꯏꯟꯗꯕ ꯃꯆꯜ ꯍꯥꯏꯕꯗꯣ ꯑꯩ ꯑꯣꯏꯔꯦ ꯏꯃꯥ ꯂꯨꯍꯣꯡꯕꯁꯦ ꯍꯥꯏꯗꯣꯛꯄꯤꯈ꯭ꯔꯣ ꯑꯩ ꯇꯥꯆꯧꯅ ꯍꯥꯏꯕꯗꯣ ꯑꯩ ꯏꯜꯂꯒꯦ ꯂꯨꯍꯣꯡꯕꯁꯦ ꯍꯥꯏꯗꯣꯛꯄꯤꯈ꯭ꯔꯣ ꯑꯩꯒꯤ ꯂꯨꯍꯣꯡꯕꯗ ꯇꯥꯆꯧ ꯌꯥꯎꯗ꯭ꯔꯗꯤ ꯑꯩꯒꯤ ꯌꯥꯏꯐ ꯊꯧꯖꯥꯜꯁꯦ ꯀꯅꯥꯅ ꯄꯤꯕꯤꯗꯣꯏꯅꯣ ꯏꯃꯥ ꯍꯩ ꯑꯄꯪꯕꯤꯁꯤꯗꯤ ꯅꯪꯒꯤ ꯇꯥꯆꯧ ꯂꯩꯇ꯭ꯔꯁꯨꯅꯦ ꯅꯪꯒꯤ ꯇꯌꯥꯏ ꯂꯩꯔꯤꯁꯤꯗꯤ ꯏꯃꯥꯅꯅꯦ ꯑꯋꯣꯡ ꯑꯋꯣꯟ ꯆꯥꯎꯅ ꯇꯝꯗꯨꯅꯅꯦ ꯂꯩꯀꯥꯏ ꯃꯃꯥꯡꯗ ꯂꯨꯍꯣꯡꯕꯤꯒꯅꯤꯌꯦ 이마. 야이마, 낭나 떠오르시 까리노. 마,
ꯑꯩ ꯀꯩꯁꯨ ꯇꯧꯗꯦꯅꯦ ꯏꯃꯥ ꯍꯩ ꯅꯪ ꯑꯉꯥꯡ ꯅꯠꯇ꯭ꯔꯕꯅꯤ ꯅꯪ ꯅꯁꯥꯒꯤ ꯆꯍꯤꯗꯣ ꯅꯁꯥꯅ ꯈꯪꯒꯗꯕꯅꯤꯅ ꯑꯁ ꯑꯩꯈꯣꯏ ꯏꯃꯥꯁꯤꯗꯤ ꯆꯍꯤ ꯌꯥꯝꯕ ꯌꯥꯝꯗꯕ ꯍꯧꯖꯤꯛ ꯃꯇꯝꯗꯨ ꯀꯩ ꯃꯩ ꯂꯩꯔꯒꯦ ꯑꯩ ꯅꯪ ꯑꯩꯅ ꯍꯥꯏꯔꯤꯁꯦ ꯅꯪ ꯋꯥꯈꯜ ꯇꯥꯗ꯭ꯔꯦ ꯅꯪꯅꯦ ꯌꯨ ꯊꯛꯀꯦ ꯍꯥꯏꯕꯗꯣ ꯊꯛꯑꯣ ꯌꯨ ꯊꯛꯀꯅꯨ ꯍꯥꯏꯕ ꯅꯠꯇꯤꯌꯦ ꯑꯗꯨꯕꯨ ꯅꯪ ꯅꯁꯥꯒꯤ ꯑꯅꯥꯕꯒꯤꯗꯤ ꯈꯔ ꯈꯜꯂꯣ ꯅꯆꯟ ꯅꯨꯄꯤꯁꯨ ꯂꯨꯍꯣꯡꯗꯧꯕ ꯀꯨꯏꯗ꯭ꯔꯦ ꯅꯪꯅ ꯁꯨꯃꯥꯏꯅ ꯁꯨꯝ ꯇꯧ ꯂꯩꯔꯒꯗꯤ ꯑꯩꯈꯣꯏꯕꯨ ꯀꯔꯤ ꯇꯧ ꯍꯥꯏꯔꯤꯅꯣ ꯏꯃꯥ ꯑꯩꯅ ꯌꯨ ꯉꯥꯎꯕ ꯉꯥꯎꯗꯕ ꯑꯩꯅ ꯆꯥꯕ ꯆꯥꯗꯕ ꯏꯆꯟꯒꯤ ꯂꯨꯍꯣꯡꯕ ꯀꯩ ꯃꯩ ꯂꯩꯔꯒꯦ ꯏꯃꯥ ꯅꯪꯒꯤ ꯑꯗꯨꯒꯨꯝꯕ ꯋꯥꯉꯥꯡꯗꯨꯗꯅꯦ ꯃꯤꯅ ꯑꯩꯈꯣꯏꯕꯨ ꯎꯁꯤꯠꯇ꯭ꯔꯤꯕꯁꯦ ꯅꯌꯥꯝꯕ ꯐꯪꯉꯤ ꯁꯥꯎꯔꯤꯅꯦꯗꯅ ꯊꯕꯛ ꯃꯐꯝꯗꯒꯤ ꯍꯜꯂꯛꯇ꯭ꯔꯦ ꯅꯪꯅ ꯐꯪꯉꯤ ꯌꯨꯗ ꯂꯥꯏꯆꯨꯗꯨꯅ ꯂꯩꯔꯦ ꯑꯣ ꯏꯃꯥꯒꯤꯁꯤꯗꯤ ꯑꯩꯁꯦ ꯑꯉꯥꯎꯕꯅꯤ ꯁꯦꯟ ꯊꯣꯛꯇꯦ ꯏꯆꯟꯒꯤ ꯀꯩꯁꯨ ꯄꯤꯕ ꯉꯝꯃꯣꯏ ꯍꯥꯏꯅ ꯁꯥꯎꯔꯤꯕꯅꯤꯅꯦ ꯑꯗꯨꯒꯤ ꯋꯥ ꯅꯠꯇꯦꯅꯦ ꯅꯆꯟꯁꯤꯅ ꯌꯨꯝꯗꯒꯤ ꯈꯣꯡ ꯊꯥꯡꯗꯨꯅ ꯆꯠꯂꯝꯗꯥꯏ ꯃꯤꯀꯨꯞꯇꯨꯗ ꯃꯕꯨꯡ ꯑꯃꯅ ꯃꯆꯜ ꯑꯃꯗ ꯄꯤꯕ ꯄꯨꯟꯁꯤ ꯊꯧꯖꯥꯟꯗꯣ ꯑꯗꯨ ꯈꯛꯇꯅꯦ ꯑꯩꯈꯣꯏꯅ ꯄꯥꯝꯃꯤꯁꯦ ꯌꯥꯔꯦ ꯏꯃꯥ ꯅꯆꯥ ꯂꯣꯏꯅ ꯈꯪꯉꯤ ꯅꯆꯥꯒꯤ ꯄꯨꯟꯁꯤꯁꯤꯕꯨ ꯀꯅꯥ ꯂꯩꯈꯥ ꯇꯥꯍꯟꯈꯤꯕꯅꯣ ꯍꯥꯏꯕꯗꯣ ꯅꯆꯥꯁꯨ ꯈꯪꯉꯤ ꯑꯗꯨꯕꯨ ꯏꯃꯥ ꯅꯆꯥꯅ ꯉꯁꯤ ꯍꯥꯏꯔꯤ ꯏꯆꯟꯒꯤ ꯂꯨꯍꯣꯡꯕ ꯅꯨꯃꯤꯠꯇ ꯃꯕꯨꯡ ꯑꯃ ꯑꯣꯏꯅ ꯈꯨꯗꯣꯜ ꯑꯃꯐꯥꯎ ꯄꯤꯕ ꯉꯝꯗ꯭ꯔꯕꯗꯤ ꯅꯆꯥ ꯌꯨꯝꯁꯤꯗ ꯑꯃꯨꯛ ꯍꯟꯅ ꯍꯜꯂꯣꯏ ꯏꯃꯥ ꯅꯆꯥ ꯆꯠꯂꯒꯦ ꯏꯃꯥ ꯆꯠꯈꯤꯕ ꯌꯥꯔꯣꯏ ꯇꯌꯥꯏ ꯑꯩ ꯇꯌꯥꯏꯗꯒꯤ ꯀꯩꯁꯨ ꯍꯦꯟꯕ ꯄꯥꯝꯗꯤꯌꯦ ꯑꯩꯅ ꯌꯨꯝꯁꯦ ꯊꯥꯗꯣꯛꯇꯨꯅ ꯆꯠꯂꯝꯗꯥꯏ ꯇꯌꯥꯏꯅ ꯑꯩꯒꯤ ꯀꯣꯛꯇ ꯅꯨꯡꯁꯤꯅ ꯅꯥꯟꯊꯕꯤꯗꯨꯅ ꯌꯥꯏꯐ ꯃꯪꯒꯣꯜ ꯄꯤꯕꯤꯕꯗꯣ ꯑꯗꯨ ꯈꯛꯇꯅꯦ ꯑꯩꯅ ꯄꯥꯝꯕ ꯆꯠꯈꯤꯅꯣ ꯇꯌꯥꯏ ꯅꯪ ꯇꯌꯥꯏꯕꯨ ꯈꯥꯝꯃꯨꯅꯨ ꯏꯆꯟꯒꯤ ꯂꯨꯍꯣꯡꯕ ꯅꯪꯅꯕ ꯅꯪ तैयार सोइदन हलकनी तैयार तैयार Intoy Kaidawba lakpano Hayo Sida kaidawba lakpano Intoy nang tayay dabudi nang sawningangani ado nang aingonu sawganu ba Kaidaway sawroidoino Aina tayaydagi kari nikige Aina kari ayan manikige Aina tayaydagi pamdaki madi Ningoloy bi aina yung nagsagay Ono na chalam na Tayay na ikikogta nung sinan Ang tawin na Mga holdaw jabi na bibadune Madukata ne ay napamba Ano mo tayo hindi nahingilong mabawi ang windy Intoy nang tayay yam lan kre Teka! Ay ganang dalay di eh Kasi nagi yung sinawalag ko madarak pa yaroy Ay kita ay lady eh Intoy kaya nang nangit ba Masi nang kita ay natabra Ay kita ay lady eh Chat ko Intoy mamang takta iba niya panayam lalam mo gasu Macam bin hal ngapi bada kaya mungkin amna kaya beli begitu Kung na magoy dyan na so Ay na yung nagsagay yung hong na talam na ida Magay daw like eh Ay nilong mo yaw biki bro Ito ka hujik na Ay mo kayo giningsing biray no Chat ko Chat ko Chat ko Intoy Ay, Birma sana. Nang bukai lagi ni he. Ay ma tare Hai, laung he wam hai gini ya. Yengoi, thoi bedo, muktak kau. Masa nupi luhung gi bedo, adu su tha para kadore do. Ningwan cakko besu nong ningi da ngai sile. Adu na mana sum sauri ni na lai raga di dia. Yam na para ro.
ꯃꯕꯨꯡ ꯑꯅꯤ ꯂꯩꯕꯕꯨ ꯃꯥꯒꯤ ꯂꯨꯍꯣꯡꯕ ꯌꯥꯎꯗꯦꯗꯅꯅꯦ ꯃꯥ ꯁꯣꯏꯗꯅ ꯋꯥꯔꯧꯔꯝꯒꯅꯤ ꯏꯃꯥ ꯉꯔꯥꯡꯕꯨꯗꯤ ꯃꯣꯏ ꯇꯥꯆꯧꯒ ꯋꯥꯔꯤ ꯁꯥꯟꯅꯕꯅꯦ ꯃꯥꯁꯨ ꯅꯨꯡꯉꯥꯏꯇ꯭ꯔ ꯃꯥꯜꯂꯦ ꯆꯥꯛꯀꯧꯕꯒꯤ ꯋꯥꯔꯤꯁꯨ ꯍꯥꯏꯐꯦꯠ ꯍꯥꯏꯔꯝꯃꯦ ꯏꯃꯥ ꯑꯗꯨꯗꯤꯅꯦ ꯃꯥ ꯊꯨꯅ ꯀꯧꯅꯕ ꯇꯧꯀꯣ ꯍꯣꯏ ꯏꯃꯥ ꯑꯩ ꯍꯥꯏꯔꯒꯦ ꯐꯔꯦ ꯐꯔꯦ ꯑꯗꯨꯗꯤ ꯅꯪꯁꯨ ꯄꯣꯊꯥꯖꯔꯣ ꯏꯃꯥꯁꯨ ꯇꯨꯝꯃꯨꯔꯒꯦ ꯍꯣꯏ ꯏꯃꯥ ꯐꯅꯤ ꯁꯥꯔ ꯍꯣꯏ ꯁꯥꯔ ꯐꯔꯦ ꯐꯔꯦ ꯑꯗꯨꯗꯤ ꯁꯥꯔ ꯊꯝꯖꯔꯒꯦꯀꯣ ꯒꯨꯗ ꯅꯥꯏꯠ ꯒꯨꯗ ꯅꯥꯏꯠ ꯅꯪꯕꯨ ꯆꯥꯛ ꯏꯟꯁꯥꯡꯒ ꯂꯣꯏꯔꯕꯣ ꯑꯧ ꯂꯣꯏꯔꯦ ꯇꯥꯃꯣ ꯑꯣ ꯑꯗꯣ ꯑꯩ ꯅꯉꯣꯟꯗ ꯀꯩꯅꯣꯝꯇ ꯍꯪꯒꯦꯗꯅ ꯀꯩꯅꯣ ꯍꯪꯉꯣ ꯅꯣꯏ ꯇꯦꯌꯥꯏꯗꯣ ꯍꯥꯟꯅ ꯁꯨꯃꯥꯏꯅ ꯇꯧꯔꯝꯕ꯭ꯔꯣ ꯇꯧꯔꯝꯗꯦꯗ ꯇꯌꯥꯏꯗꯣ ꯅꯨꯄꯤ ꯊꯤꯔꯝꯃꯦ ꯏꯃꯥꯅ ꯏꯅꯝꯃꯗꯣ ꯀꯌꯥ ꯄꯥꯝꯕ ꯃꯥꯜꯂꯦ ꯏꯅꯝꯃꯒꯤ ꯃꯌꯨꯝꯗꯣ ꯈꯔ ꯅꯝꯃꯤ ꯍꯥꯏ ꯑꯗꯨꯗ ꯇꯌꯥꯏꯅ ꯌꯨ ꯄꯤꯊꯛ ꯄꯤꯊꯛꯑꯒ ꯏꯅꯝꯃꯗꯣ ꯐꯨꯍꯜꯂꯦ ꯑꯗꯒꯤ ꯏꯅꯝꯃꯗꯨꯁꯨ ꯈꯥꯡꯕ ꯉꯝꯗꯗꯅ ꯃꯄꯥꯝꯗ ꯑꯗꯨꯝ ꯆꯠꯈ꯭ꯔꯦ ꯑꯁ ꯑꯩꯗꯤ ꯈꯪꯗꯦꯅ ꯌꯨꯝꯗꯁꯨ ꯄꯥꯛ ꯂꯩꯇꯕꯅꯤꯅ ꯑꯥꯗ ꯁꯨꯝ ꯂꯩꯕꯅꯤꯅ ꯀꯩꯝ ꯈꯪꯗꯦ ꯑꯣ ꯑꯗꯨꯗꯤ ꯑꯩ ꯆꯥꯛ ꯊꯤꯅꯕ ꯑꯝꯇ ꯇꯧꯔꯨꯈꯤꯒꯦꯀꯣ ꯍꯣꯏ ꯍꯣꯏ ꯆꯠꯂꯣ ꯆꯠꯂꯣ ꯂꯥꯛꯑꯣ ꯂꯥꯛꯑꯣ ꯌꯥꯔꯦ ꯌꯥꯔꯦ ꯂꯥꯛꯑꯣ ꯂꯣꯏꯔꯦ ꯇꯥꯃꯣ ꯌꯥꯝ ꯅꯨꯡꯉꯥꯏꯔꯦ ꯄꯥꯏꯁꯜꯂꯣꯀꯣ ꯍꯣꯏ ꯇꯥꯃꯣ ꯅꯨꯡꯉꯥꯏꯔꯦ ꯃꯇꯨꯡꯗ ꯀꯩꯅꯣ ꯇꯧ ꯍꯣꯏ ꯇꯥꯃꯣ 이네 비 엄청 연게 봐. 아. 아.
이거는 밤라 영어. 이거는 내 짠이니. ꯑꯣ ꯏꯅꯦ ꯁꯤꯗ ꯂꯩꯔꯦ 네, 너의 보고로고 농의 신의 짠이네. 양 싸우는 거 보는 거고. ꯍꯣꯏ ꯏꯅꯦ 빨리 걸어 빨리. ꯐꯔꯦ ꯏꯅꯦ ꯑꯗꯨꯗꯤ ꯑꯩ ꯑꯃꯨꯛ ꯆꯠꯂꯨꯈꯤꯒꯦꯅꯦ 걸어. 빈털, Kaya hagita mo. ꯅꯪ ꯂꯣꯏꯗ꯭ꯔꯤꯕꯣ? Dore, 핀ꯗꯧꯗ ꯉꯥꯏꯔꯤ. ꯑꯣ ꯐꯔꯦ ꯐꯔꯦ ꯑꯗꯨꯗꯤ ꯑꯩ ꯅꯪ ꯄꯨꯒꯗꯕ ꯄꯣꯠꯆꯩꯁꯤꯡꯗꯣ ꯒꯥꯔꯤꯗ ꯍꯥꯞꯆꯜꯂꯝꯃꯒꯦꯀꯣ ꯍꯣꯏ. ꯅꯪ ꯊꯣꯛꯂꯛꯑꯣꯀꯣ ꯑꯥ. ꯐꯔꯦ ꯐꯔꯦ 여름트리자. ꯆꯥꯛ ꯊꯣꯡꯕ ꯊꯥꯛꯄꯗꯤ ꯂꯣꯏꯔꯦ ꯑꯗꯣ ꯑꯩꯈꯣꯏ ꯂꯤꯟꯊꯣꯏꯗꯨꯕꯨ ꯌꯧꯔꯛꯈꯤꯗꯣꯏꯖꯥꯠꯂ ꯑꯗꯨꯅꯤꯅꯦ ꯃꯥꯕꯨ ꯀꯗꯥꯏ ꯌꯧꯔꯖꯥꯠꯅꯣ ꯈꯪꯗꯦꯅꯦ ꯑꯗꯣ ꯊꯣꯏꯕꯗꯤ ꯄꯨꯡ ꯀꯌꯥꯗ ꯌꯧꯔꯛꯀꯅꯤ ꯍꯥꯏ ꯏꯃꯥ ꯃꯥꯕꯨꯗꯤ ꯄꯨꯡ 11ꯗ ꯑꯦꯌꯔꯄꯣꯔꯠꯇ ꯌꯧꯔꯛꯀꯅꯤ ꯍꯥꯏꯕꯅꯦ ꯑꯣ ꯑꯗꯨꯗ ꯌꯥꯏꯃꯁꯤꯕꯨ ꯑꯩꯈꯣꯏꯗ ꯋꯥꯔꯧꯈ꯭ꯔꯕ ꯖꯥꯠꯂꯣ ꯏꯃꯥ ꯌꯥꯏꯃꯅꯕꯨ ꯑꯩꯈꯣꯏꯗ ꯀꯩꯗꯧꯕꯩ ꯋꯥꯔꯧꯗꯣꯏꯅꯣ ꯃꯥꯅ ꯋꯥꯔꯧꯕ ꯑꯩꯈꯣꯏꯗ ꯀꯩꯁꯨ ꯂꯩꯔꯝꯃꯣꯏꯗ ꯑꯗꯣ ꯏꯃꯥ ꯑꯩ ꯂꯤꯟꯊꯣꯏ ꯍꯣꯏꯅꯅꯦ ꯆꯥꯅ ꯊꯛꯅꯕꯗ ꯀꯔꯤ ꯀꯔꯤ ꯑꯋꯥꯠꯄ ꯌꯥꯎꯕꯒꯦꯗꯣ ꯑꯗꯨ ꯑꯝꯇ ꯌꯦꯡꯁꯜꯂꯨꯗꯣ ꯍꯣꯏ ꯍꯣꯏ ꯆꯠꯂꯣ ꯌꯦꯡꯁꯜꯂꯨꯔꯣ ꯆꯠꯂꯛꯑꯦꯗꯅ ꯍꯣꯏ ꯏꯃꯥ ꯐꯔꯦ ꯐꯔꯦ ꯀꯗꯥꯏ ꯀꯗꯥꯏ ꯏꯃꯥ ꯌꯥꯔꯦ ꯌꯥꯔꯦ ꯑꯗꯣ ꯅꯪ ꯆꯥꯛ ꯆꯥꯔꯒ ꯍꯜꯂꯦꯗꯅ ꯏꯃꯥ ꯆꯥꯛꯇꯤ ꯆꯥꯖꯔꯔꯣꯏꯒꯦ ꯑꯩꯈꯣꯏ ꯃꯥꯗꯨꯁꯨ ꯃꯥꯝꯇꯣꯟꯅ ꯆꯥꯛ ꯀꯧꯔꯤꯌꯦ ꯏꯃꯥꯗꯣ ꯑꯃꯨꯛ ꯊꯤꯜꯂꯨꯗꯣꯏꯅꯦ ꯍꯣꯏ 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 ꯑꯗꯨꯗꯤ ꯅꯪ ꯍꯣꯔꯦꯟ ꯉꯟꯇꯥꯅ ꯂꯧꯕ ꯂꯥꯛꯑꯣꯀꯣ ꯍꯣꯏ ꯏꯃꯥ ꯐꯔꯦ ꯐꯔꯦ ꯑꯗꯨ ꯂꯤꯟꯊꯣꯏ ꯑꯩ ꯍꯣꯔꯦꯟ ꯉꯟꯇꯥ ꯑꯗꯨꯝ ꯂꯥꯛꯑꯒꯦꯀꯣ ꯍꯣꯏ ꯆꯠꯂꯦ ꯏꯃꯥ ꯆꯧꯈꯤꯒꯦ ꯐꯔꯦ ꯐꯔꯦ ꯂꯥꯛꯑꯣ ꯆꯥꯛ ꯍꯦꯟꯖꯥꯡ ꯂꯣꯏꯔꯕꯣ ꯏꯃꯥ ꯑꯦ ꯉꯁꯥꯏ ꯑꯣꯏꯔꯝꯅꯦ ꯂꯤꯟꯊꯣꯏ ꯉꯁꯤꯒꯤ ꯌꯦꯟꯖꯥꯡꯗꯨꯕꯨ ꯍꯥꯎꯈꯤꯕ꯭ꯔꯥ ꯌꯥꯝ ꯍꯥꯎꯋꯤ ꯏꯅꯝꯃ ꯉꯥ ꯊꯣꯡꯕꯁꯨ ꯍꯥꯎꯋꯤ ꯏꯔꯣꯟꯕꯁꯨ ꯍꯥꯎꯋꯤ ꯌꯥꯝ ꯉꯥꯅꯝ ꯊꯨꯝꯅꯝꯃꯤ ꯍꯥꯎꯈ꯭ꯔꯦ ꯉꯁꯤꯗꯤ ꯏꯅꯦ ꯏꯅꯦ ꯏꯕꯦꯝꯃ ꯀꯩꯗꯧꯔꯦ ꯌꯥꯏꯃꯗꯣ ꯑꯁꯤꯗ ꯇꯨꯗꯨꯅ ꯂꯩꯍꯧꯋꯤ ꯀꯩꯗꯧꯔꯕꯅꯣ ꯍꯥ ꯈꯪꯗꯦ ꯌꯥꯏꯃꯕꯣ ꯑꯩ ꯂꯥꯛꯑꯣ ꯆꯠꯁ 망했고
Kailangan. Imanin mo. Kailangan. Tayay. Sakit daw na. Tayay. Kaino nang taramisipo? Nintoy. Isan gisakdang ugo pangbase. Tayay, haifam kagdala nungay. Tayay. Hospital sa si Hogalo. Nang tayay di ang hawan eh. Nabung ang hawan na. Isan na yan po tawsan pibang ang kitri. Nang tayay, siyang mahumamaman na. Talak pa siya na. Saan yan yung unsa ko ulit? Kudwa na ilang liman ay. Siya, laksa. Siya. Kapag naman ka. Imayay ka ba ito ay ko isan siya di. Tayay. Si, hospital sa si. Tayay. Nandiyan na highway na mahuwa kay Aigre. Si, nandiyan ang apiyo. Mabunga mo na. Nandiyan mo kaya ang nabisigay mo to. Nandiyan ka sinikang Tayay. Hagi mo. Nang namay mo, wala umulo yung hagi mo. Namay na. Isa mo, arahan na labitan lang din ka eh. Patuloy lang na si. Wakan tarap na. Natsanyi niya ay naman ko. Pudon siya. Isang pudon natin. Isaki humang-humang na. Surag, talaga lang nagpapasada. Pasada lang ako doon to. Asin mo ko doon. Sasi, Dr. Sasi, magi mo. Sasi lao. Magi mo, Dr. Sasi lao. Magi mo, Sasi. Nandayin mo sa lao. Magi mo, ganyan mo na lang ako doon. Lok sa lok. Bigyan pamda mamalyaw na magkudose. Nadyalay gini asing magkudol ne.